أعوذ بالله من الشيطان الرجيم. بسم الله الرحمن الرحيم. لن ينال الله لحومها ولا دماؤها ولكن يناله التقوى منكم. ꯑꯜꯂꯥꯍ ꯇꯕꯥꯔꯛ ꯋ ꯇꯥꯂꯥꯒꯤ ꯃꯅꯥꯛꯇ ꯀꯨꯔꯕꯥꯅꯤꯒꯤ ꯁꯥ ꯑꯃꯁꯨꯡ ꯀꯨꯔꯕꯥꯅꯤꯒꯤ ꯏ ꯌꯧꯗꯦ, ꯕꯜꯀꯤ ꯑꯜꯂꯥꯍ ꯇꯥꯂꯥꯒꯤ ꯃꯅꯥꯛꯇ ꯌꯧꯔꯤꯕꯗꯤ ꯅꯈꯣꯏꯒꯤ ꯊꯃꯣꯏꯒꯤ ꯖꯖꯕꯥ, ꯊꯃꯣꯏ ꯁꯦꯡꯕ ꯑꯗꯨꯈꯛ ꯑꯜꯂꯥꯍ ꯇꯥꯂꯥꯒꯤ ꯃꯅꯥꯛꯇ ꯌꯧꯏ꯫ ꯑꯜꯂꯥꯍꯒꯤ ꯅꯕꯤ ꯃꯨꯍꯝꯃꯗ ꯁꯜꯂꯜꯂꯥꯍꯨ ꯑꯂꯩꯍꯤ ꯋꯁꯜꯂꯝꯅ ꯍꯥꯏꯗꯣꯛꯄꯤꯔꯝꯃꯤ, "إن الله لا ينظر إلى صوركم وأموالكم ولكن ينظر إلى قلوبكم وأعمالكم." ꯊꯥꯡꯒꯩꯃꯛ ꯁꯦꯡꯅ ꯑꯜꯂꯥꯍ ꯇꯥꯂꯥꯅ ꯅꯈꯣꯏꯒꯤ ꯁꯀꯜ ꯁꯨꯔꯠ, ꯍꯥꯏꯕꯗꯤ ꯅꯈꯣꯏꯒꯤ ꯃꯑꯣꯡ ꯃꯇꯧ ꯑꯃꯁꯨꯡ ꯅꯈꯣꯏꯒꯤ ꯃꯥꯜ ꯗꯧꯂꯠ, ꯅꯈꯣꯏꯒꯤ ꯄ꯭ꯔꯣꯄꯔꯇꯤ ꯑꯜꯂꯥꯍꯅ ꯌꯦꯡꯗꯦ꯫ ꯂꯦꯀꯤꯟ ꯑꯜꯂꯥꯍ ꯇꯥꯂꯥꯅ ꯌꯦꯡꯂꯤꯕꯗꯤ ꯅꯈꯣꯏꯒꯤ ꯊꯃꯣꯏ ꯑꯃꯁꯨꯡ ꯅꯈꯣꯏꯅ ꯇꯧꯔꯤꯕ ꯊꯕꯛ ꯑꯗꯨꯗ ꯊꯃꯣꯏ ꯁꯦꯡꯕ꯭ꯔꯥ ꯑꯃꯁꯨꯡ ꯁꯦꯡꯗꯕ꯭ꯔꯥ ꯍꯥꯏꯕꯗꯨ ꯃꯗꯨꯈꯛ ꯑꯜꯂꯥꯍ ꯇꯥꯂꯥꯅ ꯌꯦꯡꯉꯤ꯫ ꯀꯨꯔꯕꯥꯅꯤ ꯍꯥꯏꯕꯁꯤ ꯁꯦꯀ꯭ꯔꯤꯐꯥꯏꯁ ꯇꯧꯕ, ꯍꯥꯏꯕꯗꯤ ꯀꯠꯊꯣꯛꯄ ꯍꯥꯏꯕꯅꯤ꯫ ꯀꯨꯔꯕꯥꯟ ꯕꯔ ꯋꯖꯅꯦ ꯀꯨꯔꯥꯟ, ꯀꯨꯔꯥꯟꯒꯤ ꯋꯖꯟꯗꯅꯤ꯫ ꯑꯜꯂꯥꯍ ꯇꯥꯂꯥꯅ ꯌꯥꯕꯤꯅꯅꯕ ꯑꯃꯁꯨꯡ ꯑꯜꯂꯥꯍꯅ ꯍꯔꯥꯎꯕꯤꯅꯕ ꯍꯥꯏꯗꯨꯅ ꯀꯨꯔꯕꯥꯅꯤꯒꯤ ꯃꯇꯝꯁꯤꯡꯗ ꯀꯨꯔꯕꯥꯅꯤ ꯇꯧꯕ ꯌꯥꯕ ꯁꯥꯁꯤꯡ ꯂꯦꯟꯕ ꯑꯗꯨꯕꯨ, ꯃꯗꯨꯕꯨ ꯀꯨꯔꯕꯥꯅꯤ ꯍꯥꯏꯅ ꯀꯧꯏ꯫ ꯀꯨꯔꯕꯥꯅꯤ ꯇꯧꯕ ꯌꯥꯕ ꯁꯥꯁꯤꯡꯗꯤ ꯎꯠꯅꯤ, ꯁꯟ, ꯏꯔꯣꯏ, ꯍꯥꯃꯦꯡ, ꯌꯥꯎ ꯍꯥꯏꯔꯤꯕ ꯁꯥ ꯃꯈꯜ ꯃꯉꯥ ꯑꯁꯤ ꯃꯁꯤ ꯀꯨꯔꯕꯥꯅꯤ ꯇꯧꯕ ꯌꯥꯏ꯫ ꯃꯁꯤ ꯅꯠꯇꯕ ꯑꯇꯣꯞꯄ ꯁꯥꯁꯤꯡ, ꯁꯟꯗꯪꯒꯨꯝꯕ, ꯈꯔꯁꯥꯒꯨꯝꯕ, ꯑꯇꯣꯞꯄ ꯌꯦꯟ ꯉꯥꯅꯨ ꯃꯁꯤꯅ ꯀꯨꯔꯕꯥꯅꯤ ꯇꯧꯕ ꯌꯥꯗꯦ꯫ ꯀꯨꯔꯕꯥꯅꯤ ꯇꯧꯒꯗꯧꯔꯤꯕ ꯎꯠ ꯑꯗꯨꯒꯤ ꯆꯍꯤ 5 ꯐꯥꯕ ꯑꯣꯏꯒꯗꯕꯅꯤ, ꯑꯗꯨꯒ ꯁꯟ ꯑꯃꯁꯨꯡ ꯏꯔꯣꯏꯒꯤꯅ ꯆꯍꯤ 2 ꯐꯥꯕ ꯑꯣꯏꯒꯗꯕꯅꯤ, ꯑꯗꯨꯒ ꯍꯥꯃꯦꯡ ꯑꯃꯁꯨꯡ ꯌꯥꯎꯅ ꯆꯍꯤ ꯐꯥꯕ ꯑꯣꯏꯒꯗꯧꯕꯅꯤ꯫ ꯑꯗꯨꯒ ꯀꯨꯔꯕꯥꯅꯤꯒꯤ ꯁꯥ ꯂꯦꯟꯕꯗ ꯃꯤꯡ ꯍꯥꯏꯕꯒꯤ ꯗꯔꯀꯥꯔ ꯑꯣꯏꯗꯦ꯫ ꯀꯅꯥꯒꯨꯝꯕꯗꯤ ꯂꯤꯁ ꯁꯦꯝꯃꯒ ꯑꯩꯈꯣꯏ ꯀꯨꯔꯕꯥꯅꯤ ꯇꯧꯔꯝꯗꯥꯏꯗ ꯃꯃꯤꯡ ꯄꯥꯊꯔꯒ ꯇꯧꯕ ꯌꯥꯎꯏ, ꯃꯁꯤ ꯖꯔꯨꯔꯤ ꯅꯠꯇꯦ꯫ ꯅꯤꯌꯠ ꯇꯧꯈ꯭ꯔꯤꯕ ꯑꯗꯨꯈꯛꯅ ꯌꯥꯔꯦ꯫ ꯃꯤꯡ ꯑꯣꯟꯅꯈ꯭ꯔꯕꯁꯨ ꯀꯔꯤꯁꯨ ꯑꯀꯥꯏꯕ ꯂꯩꯇꯦ, ꯃꯥꯒꯤ ꯅꯤꯌꯠ ꯑꯗꯨꯈꯛ ꯂꯧꯒꯅꯤ꯫ ꯀꯨꯔꯕꯥꯅꯤꯒꯤ ꯁꯥ ꯂꯦꯟꯕ ꯑꯃꯁꯨꯡ ꯁꯦꯝꯕ ꯃꯤꯗ ꯑꯋꯥꯃꯜ ꯑꯣꯏꯅ ꯁꯥ ꯑꯗꯨꯗꯒꯤ ꯄꯤꯕ ꯌꯥꯗꯦ, ꯑꯣꯔ ꯃꯈꯣꯏꯅꯁꯨ ꯂꯧꯕ ꯌꯥꯗꯦ꯫ ꯀꯅꯥꯒꯨꯝꯕꯒꯤ ꯀꯨꯔꯕꯥꯅꯤꯒꯤ ꯃꯇꯝꯗ ꯌꯨꯝꯒꯤ ꯗꯔꯀꯥꯔ ꯑꯣꯏꯕꯗꯒꯤ ꯑꯍꯦꯟꯕ ꯂꯨꯄꯥ ꯄꯩꯁꯥ ꯑꯗꯨꯅ ꯀꯔꯤꯒꯨꯝꯕ ꯅꯤꯁꯥꯕ ꯑꯃ ꯐꯥꯕ ꯇꯥꯔꯕꯗꯤ ꯃꯍꯥꯛꯀꯤ ꯃꯊꯛꯇ ꯀꯨꯔꯕꯥꯅꯤ ꯇꯧꯕ ꯋꯥꯖꯤꯕꯅꯤ꯫ ꯄꯩꯁꯥ ꯑꯣꯏꯅ ꯂꯩꯇ꯭ꯔꯕꯁꯨ ꯗꯔꯀꯥꯔ ꯑꯣꯏꯕꯗꯒꯤ ꯑꯍꯦꯟꯕ ꯃꯥꯜ ꯑꯗꯨꯅ ꯅꯤꯁꯥꯕ ꯑꯃꯒꯤ ꯆꯥꯡ ꯌꯧꯔꯕꯗꯤ ꯃꯍꯥꯛꯀꯤ ꯃꯊꯛꯇ ꯀꯨꯔꯕꯥꯅꯤ ꯇꯧꯕ ꯋꯥꯖꯤꯕꯅꯤ꯫ ꯑꯗꯨꯒ ꯁꯅꯥ ꯑꯃꯁꯨꯡ ꯆꯥꯟꯗꯤ, ꯁꯅꯥꯒꯤ ꯅꯤꯁꯥꯕ ꯇꯣꯉꯥꯜꯂꯤ, ꯆꯥꯟꯗꯤꯒꯤ ꯅꯤꯁꯥꯕ ꯇꯣꯉꯥꯜꯂꯤ꯫ ꯁꯅꯥꯒꯤ ꯅꯤꯁꯥꯕꯇꯤ 7.5 ꯇꯣꯂꯥ ꯁꯣꯅꯥ, ꯍꯥꯏꯕꯗꯤ ꯁꯅꯥ ꯇꯣꯂꯥ 7.5 ꯀꯅꯥꯒꯨꯝꯕ ꯑꯃꯒꯤ ꯃꯅꯥꯛꯇ ꯂꯩꯔꯕꯗꯤ ꯃꯍꯥꯛꯉꯣꯟꯗ ꯀꯨꯔꯕꯥꯅꯤ ꯇꯧꯕ ꯋꯥꯖꯤꯕ ꯑꯣꯏꯔꯦ꯫ ꯑꯁꯨꯝꯅ ꯆꯥꯟꯗꯤꯒꯤ ꯇꯣꯂꯥ 52.5 ꯀꯅꯥꯒꯨꯝꯕ ꯑꯃꯒꯤ ꯃꯅꯥꯛꯇ ꯂꯩꯔꯕꯗꯤ ꯃꯍꯥꯛꯀꯤ ꯃꯊꯛꯇꯁꯨ ꯀꯨꯔꯕꯥꯅꯤ ꯇꯧꯕ ꯋꯥꯖꯤꯕꯅꯤ꯫ ꯅꯤꯁꯥꯕ ꯑꯃ ꯐꯥꯕ ꯍꯥꯏꯔꯤꯁꯤꯒꯤ ꯃꯇꯂꯕꯇꯤ ꯆꯥꯟꯗꯤꯒꯤ ꯇꯣꯂꯥ 52.5 ꯑꯗꯨꯒꯤ ꯃꯃꯜ ꯑꯗꯨꯕꯨꯅꯤ꯫ ꯑꯗꯨꯒ ꯅꯨꯄꯤꯁꯤꯡꯒꯤ ꯑꯋꯨꯟꯄꯣꯠ ꯆꯍꯤ ꯑꯃꯒꯤ ꯃꯅꯨꯡꯗ ꯑꯃ ꯑꯅꯤꯔꯛꯇꯒꯤ ꯍꯦꯟꯅ ꯁꯤꯖꯤꯟꯅꯗꯕ ꯍꯥꯏꯔꯤꯕ ꯄꯣꯠꯁꯤꯡ ꯑꯗꯨꯅ ꯆꯥꯟꯗꯤꯒꯤ ꯇꯣꯂꯥ 52.5 ꯑꯁꯤꯒꯤ ꯃꯃꯜ ꯌꯧꯔꯕꯗꯤ ꯃꯈꯣꯏꯒꯤ ꯃꯊꯛꯇꯁꯨ ꯀꯨꯔꯕꯥꯅꯤ ꯇꯧꯕ ꯋꯥꯖꯤꯕꯅꯤ꯫ ꯃꯈꯣꯏꯒꯤ ꯅꯨꯄꯥꯁꯤꯡꯅ ꯀꯨꯔꯕꯥꯅꯤ ꯇꯧꯈ꯭ꯔꯦ ꯍꯥꯏꯅ ꯂꯩꯊꯣꯛꯄ ꯌꯥꯔꯣꯏ꯫ ꯇꯣꯉꯥꯟꯅꯅ ꯃꯈꯣꯏꯒꯤ ꯃꯊꯛꯇꯁꯨ ꯀꯨꯔꯕꯥꯅꯤ ꯇꯧꯕ ꯋꯥꯖꯤꯕ ꯑꯣꯏ꯫ ꯃꯑꯣꯡ ꯑꯁꯨꯝꯅ ꯃꯤ ꯑꯃꯒꯤ ꯅꯤꯁꯥꯕ ꯐꯥꯗꯕ ꯂꯨꯄꯥ ꯄꯩꯁꯥ ꯈꯔꯒ ꯅꯤꯁꯥꯕ ꯐꯥꯗꯕ ꯁꯅꯥ ꯈꯔꯒ ꯂꯩꯔꯕꯗꯤ, ꯑꯅꯤꯃꯛꯀꯤ ꯃꯃꯜ ꯑꯗꯨꯅ ꯄꯨꯟꯁꯤꯜꯂꯒ ꯂꯨꯄꯥꯒꯤ ꯅꯤꯁꯥꯕ ꯑꯃ ꯐꯥꯔꯕꯗꯤ ꯃꯍꯥꯛꯀꯤ ꯃꯊꯛꯇꯁꯨ ꯀꯨꯔꯕꯥꯅꯤ ꯇꯧꯕ ꯋꯥꯖꯤꯕ ꯑꯣꯏ꯫ ꯉꯝꯅ ꯉꯝꯅ ꯀꯨꯔꯕꯥꯅꯤ ꯇꯧꯗꯕ ꯑꯁꯤ ꯒꯨꯅꯥ ꯌꯥꯝꯅ ꯆꯥꯎꯏ꯫ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ ꯍꯥꯏꯗꯣꯛꯄꯤꯔꯝꯃꯤ, ꯉꯝꯅ ꯉꯝꯅ ꯀꯨꯔꯕꯥꯅꯤ ꯇꯧꯗ꯭ꯔꯤꯕ ꯃꯤꯁꯛ ꯑꯗꯨ ꯑꯩꯈꯣꯏꯒꯤ ꯏꯗꯤꯒꯥꯗ ꯂꯥꯛꯄꯗꯤ ꯂꯥꯏꯔꯗꯨꯅ ꯏꯗꯤꯒꯥꯒꯤ ꯃꯅꯥꯛ ꯐꯥꯎꯕ ꯅꯛꯄꯤꯔꯛꯀꯅꯨ ꯍꯥꯏꯕꯤꯔꯝꯃꯤ꯫ ꯀꯨꯔꯕꯥꯅꯤꯒꯤ ꯁꯥ ꯑꯗꯨ ꯁꯔꯨꯛ ꯑꯍꯨꯝ ꯊꯣꯛꯄꯒꯤ ꯑꯅꯤ ꯌꯦꯟꯊꯣꯛꯄ ꯃꯨꯁꯇꯍꯕꯅꯤ꯫ ꯑꯁꯨꯝꯅ ꯃꯌꯠꯁꯤꯡꯒꯤꯗꯃꯛꯇ ꯀꯨꯔꯕꯥꯅꯤ ꯌꯥꯎꯕꯤꯕ ꯐꯩ꯫ ꯑꯗꯨꯒ ꯃꯈꯣꯏꯒꯤꯗꯃꯛꯇ ꯌꯥꯎꯔꯤꯕ ꯀꯨꯔꯕꯥꯅꯤꯒꯤ ꯁꯥ ꯑꯗꯨ ꯈꯨꯗꯤꯡꯃꯛꯅ ꯆꯥꯕ ꯌꯥꯏ꯫ ꯑꯗꯨ ꯀꯔꯤꯒꯨꯝꯕ ꯋꯥꯁꯤꯌꯠ ꯇꯧꯔꯝꯕ ꯑꯣꯏꯔꯕꯗꯤ ꯃꯗꯨ ꯃꯍꯥꯛꯀꯤ ꯊꯝꯂꯝꯕ ꯃꯥꯜ ꯑꯗꯨꯗꯒꯤ ꯇꯧꯒꯅꯤ꯫ ꯑꯗꯨꯗꯤ ꯑꯩꯈꯣꯏꯒꯤ ꯒꯔꯤꯕꯁꯤꯡꯒꯤ ꯇꯥꯔꯦ, ꯂꯩꯇ ꯂꯥꯏꯔꯕꯁꯤꯡ ꯈꯛꯅ ꯆꯥꯕ ꯌꯥꯒꯅꯤ, ꯑꯇꯣꯞꯄꯁꯤꯡꯅ ꯆꯥꯕ ꯌꯥꯔꯔꯣꯏ꯫ ꯑꯗꯨ ꯑꯩꯈꯣꯏꯅ ꯁꯥ ꯂꯦꯟꯕꯗ ꯊꯋꯥꯏ ꯊꯨꯅ ꯆꯠꯈꯤꯅꯕꯅꯤ ꯍꯥꯏꯗꯨꯅ ꯁꯤꯗ꯭ꯔꯤꯉꯩꯗ ꯃꯈꯧꯔꯤꯗ ꯁꯨꯔꯤꯅ ꯊꯤꯟꯖꯤꯟꯕ, ꯃꯉꯛ ꯂꯩꯊꯦꯛꯄ, ꯃꯋꯣꯟ ꯍꯨꯗꯣꯛꯄ, ꯃꯁꯤ ꯖꯥꯏꯖ ꯅꯠꯇꯦ, ꯃꯁꯤ ꯃꯀ꯭ꯔꯨ ꯇꯍꯔꯤꯃꯥꯅꯤ꯫ ꯏꯃꯨꯡ ꯑꯃꯒꯤ ꯃꯅꯨꯡꯗ ꯃꯤ ꯑꯃꯅ ꯀꯨꯔꯕꯥꯅꯤ ꯇꯧꯔꯒ ꯄꯨꯝꯅꯃꯛꯀꯤ ꯑꯗꯥ ꯑꯣꯏꯔꯦ ꯍꯥꯏꯅ ꯈꯟꯅꯩ꯫ ꯃꯁꯤ ꯑꯔꯥꯟꯕꯅꯤ꯫ ꯀꯔꯤꯒꯨꯝꯕ ꯏꯃꯨꯡ ꯑꯗꯨꯒꯤ ꯃꯅꯨꯡꯗ ꯂꯩꯔꯤꯕ ꯃꯤꯁꯤꯡ ꯑꯗꯣ ꯃꯗꯨꯅ ꯇꯣꯉꯥꯟ ꯇꯣꯉꯥꯟ ꯃꯈꯣꯏꯒꯤ ꯃꯊꯛꯇꯁꯨ ꯅꯤꯁꯥꯕ ꯐꯥꯅ ꯄꯩꯁꯥ ꯂꯩꯔꯕ ꯅꯤꯁꯥꯕꯀꯤ ꯃꯄꯨ ꯑꯃꯃꯝ ꯑꯣꯏꯕ ꯇꯥꯔꯕꯗꯤ, ꯃꯈꯣꯏꯒꯤ ꯃꯊꯛꯇꯁꯨ ꯇꯣꯉꯥꯟꯅꯅ ꯀꯨꯔꯕꯥꯅꯤ ꯇꯧꯕ ꯋꯥꯖꯤꯕꯅꯤ꯫ ꯈꯨꯗꯝ ꯑꯣꯏꯅ, ꯃꯤ ꯑꯃꯅ ꯆꯥꯛ ꯆꯥꯔꯒ ꯄꯨꯝꯅꯃꯛꯅ ꯊꯟꯕ ꯌꯥꯗꯕ, ꯑꯣꯔ ꯃꯑꯣꯡ ꯑꯁꯨꯝꯅ ꯃꯤ ꯑꯃꯅ ꯅꯃꯥꯖ ꯁꯣꯜꯂꯒ ꯏꯃꯨꯡ ꯑꯗꯨꯗ ꯂꯩꯔꯤꯕ ꯃꯤꯄꯨꯝ ꯈꯨꯗꯤꯡꯃꯛꯀꯤ ꯅꯃꯥꯖ ꯑꯗꯥ ꯑꯣꯏꯗꯕ, ꯑꯗꯨꯒꯨꯝꯅ ꯏꯃꯨꯡ ꯑꯃꯒꯤ ꯃꯅꯨꯡꯗ ꯂꯩꯔꯤꯕ ꯃꯤ ꯑꯃꯈꯛꯅ ꯀꯨꯔꯕꯥꯅꯤ ꯇꯧꯈ꯭ꯔꯒ ꯄꯨꯝꯅꯃꯛꯀꯤ ꯑꯗꯥ ꯑꯣꯏꯔꯦ ꯍꯥꯏꯅ ꯈꯟꯕꯁꯤ ꯃꯁꯤ ꯑꯔꯥꯟꯕꯅꯤ꯫ ꯂꯩꯔꯤꯕ ꯏꯃꯨꯡ ꯑꯗꯨꯗ ꯂꯩꯔꯤꯕ ꯃꯤꯄꯨꯝ ꯈꯨꯗꯤꯡꯃꯛꯇ ꯇꯣꯉꯥꯟ ꯇꯣꯉꯥꯟ ꯅꯤꯁꯥꯕꯀꯤ ꯃꯄꯨ ꯑꯣꯏꯔꯕꯗꯤ ꯃꯈꯣꯏꯒꯤ ꯃꯊꯛꯇꯁꯨ ꯀꯨꯔꯕꯥꯅꯤ ꯇꯧꯕ ꯋꯥꯖꯤꯕꯅꯤ꯫ ꯑꯜꯂꯥꯍ ꯇꯥꯂꯥꯅ ꯑꯩꯈꯣꯏ ꯈꯨꯗꯤꯡꯃꯛꯄꯨ ꯑꯃꯜꯒꯤ ꯇꯧꯐꯤꯛ ꯄꯤꯅꯕꯤꯕ ꯑꯣꯏꯁꯅꯨ꯫ ꯀꯨꯔꯕꯥꯅꯤꯒꯤ ꯃꯇꯥꯡꯗ ꯃꯌꯥꯝꯗ ꯆꯃꯝꯅꯕ ꯈꯪꯗꯕ ꯃꯁꯂꯥ ꯌꯥꯎꯔꯕꯗꯤ ꯀꯣꯜ ꯇꯧꯕꯤꯔꯛꯎ꯫ ꯑꯩꯒꯤ ꯀꯟꯇꯦꯛ ꯅꯝꯕꯔ 7005967931ꯅꯤ꯫ ꯏꯟꯁꯥ ꯑꯜꯂꯥꯍ ꯃꯌꯥꯝꯒꯤ ꯑꯉꯝꯕ ꯃꯇꯦꯡ ꯄꯥꯡꯖꯒꯦ꯫